ꯑꯍꯥꯟꯕꯗ ꯃꯔꯨꯑꯣꯏꯕ ꯄꯥꯎ꯫ ꯕꯤꯖꯌ ꯗꯤꯋꯁꯀꯤ ꯊꯧꯔꯝ ꯄꯥꯡꯊꯣꯛꯈ꯭ꯔꯦ꯫ ꯏꯟꯗꯣ ꯃ꯭ꯌꯥꯟꯃꯥꯔ ꯕꯣꯔꯗꯔꯗ ꯁꯦꯀ꯭ꯌꯨꯔꯤꯇꯤ ꯐꯣꯔꯁꯁꯤꯡꯅ ꯏꯂꯤꯒꯦꯜ ꯏꯃꯤꯒ꯭ꯔꯦꯟꯠꯁꯤꯡ ꯃꯁꯛ ꯈꯪꯗꯣꯛꯅꯕ ꯃꯤꯠ ꯅꯥ ꯁꯤꯡꯅ ꯂꯩꯅꯕ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯀꯨꯀꯤꯒꯤ ꯑꯁꯤꯕ ꯍꯛꯆꯥꯡꯁꯤꯡ ꯄꯤꯈꯤꯕꯒꯨꯝꯅ ꯃꯩꯇꯩꯒꯤ ꯂꯩꯔꯤꯕ ꯍꯛꯆꯥꯡꯁꯤꯡ ꯑꯗꯨꯁꯨ ꯁꯤꯟꯅꯕꯤꯔꯛꯎ ꯍꯥꯏꯅ ꯁꯤꯕ ꯁꯦꯅꯥ ꯃꯅꯤꯄꯨꯔ ꯌꯨꯅꯤꯠꯀꯤ ꯄ꯭ꯔꯁꯤꯗꯦꯟꯠ ꯑꯦꯝ ꯇꯣꯝꯕꯤꯅ ꯑꯄꯤꯜ ꯇꯧꯈ꯭ꯔꯦ꯫ ꯄꯥꯠꯁꯣꯏ ꯑꯃꯁꯨꯡ ꯀꯣꯟꯊꯧꯖꯝ ACꯒꯤ ꯃꯅꯨꯡ ꯆꯟꯕ ꯅꯦꯁꯅꯦꯜ ꯍꯥꯏꯋꯦ 37ꯀꯤ ꯁꯔꯨꯛꯇ ꯂꯝꯕꯤ ꯊꯤꯡꯕꯒꯤ ꯈꯣꯡꯖꯪ ꯊꯥ 3ꯒꯤ ꯑꯣꯏꯅ ꯍꯟꯗꯣꯛꯈ꯭ꯔꯦ꯫ ꯃꯁꯤꯒꯤ ꯃꯅꯨꯡꯗ ꯁꯦꯝꯗ꯭ꯔꯕꯗꯤ ꯈꯣꯡꯖꯪ ꯃꯈꯥ ꯆꯠꯊꯒꯅꯤ ꯍꯥꯏꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯡꯊꯤꯜꯒꯤ ꯄꯥꯎ ꯃꯤꯠꯌꯦꯡ ꯇꯥꯕꯤꯔꯤꯕꯁꯤꯡꯕꯨ ꯆꯟ ꯃꯥꯏꯕꯝꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯁꯦꯟꯇ꯭ꯔꯦꯜ ꯐꯣꯔꯁꯁꯤꯡ ꯑꯃꯗꯤ ꯁ꯭ꯇꯦꯠ ꯐꯣꯔꯁꯁꯤꯡꯅ ꯍꯧꯖꯤꯛ ꯊꯣꯛꯂꯤꯕ ꯏꯔꯥꯡ ꯑꯁꯤꯕꯨ ꯅꯦꯝꯊꯍꯟꯅꯕ ꯍꯣꯠꯅꯔꯤꯕ ꯊꯧꯗꯥꯡ ꯑꯁꯤ ꯌꯥꯝꯅ ꯊꯥꯒꯠꯅꯤꯡꯉꯥꯏ ꯑꯣꯏ꯫ ꯃꯤꯇꯣꯞꯅ ꯀꯅꯥꯅꯣ, ꯏꯂꯤꯒꯦꯜ ꯏꯃꯤꯒ꯭ꯔꯦꯟꯠꯅ ꯀꯅꯥꯅꯣ ꯍꯥꯏꯕ ꯃꯁꯛ ꯈꯪꯅ ꯕꯣꯔꯗꯔ ꯉꯥꯛꯂꯤꯕ ꯁꯦꯟꯇ꯭ꯔꯦꯜ ꯑꯃꯗꯤ ꯁ꯭ꯇꯦꯠ ꯐꯣꯔꯁꯁꯤꯡꯅ ꯑꯀꯟꯕ ꯆꯦꯛꯁꯤꯟ ꯊꯧꯔꯥꯡ ꯂꯧꯈꯠꯄ ꯃꯊꯧ ꯇꯥꯏ ꯍꯥꯏꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯉꯁꯤ ꯃꯅꯤꯄꯨꯔ ꯂꯩꯉꯥꯛꯅ ꯁꯤꯟꯗꯨꯅ ꯐꯥꯔꯁ꯭ꯠ ꯕꯦꯇꯥꯂꯤꯌꯟ ꯃꯅꯤꯄꯨꯔ ꯔꯥꯏꯐꯜꯁꯀꯤ ꯕꯦꯡꯀ꯭ꯋꯦꯠ ꯍꯣꯜꯗ ꯄꯥꯡꯊꯣꯛꯈꯤꯕ ꯕꯤꯖꯌ ꯗꯤꯋꯁ ꯏꯟꯗꯣ ꯄꯥꯀꯤꯁꯇꯥꯟ ꯋꯥꯔ 1971ꯒꯤ ꯊꯧꯔꯝꯗ ꯍꯥꯏꯈꯤꯕꯅꯤ꯫ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟ ꯑꯃꯗꯤ Forest, Environment and Climate Changeꯀꯤ minister ꯊꯣꯉꯥꯝ ꯕꯤꯁ꯭ꯋꯖꯤꯠꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇ, ꯀꯦꯕꯤꯅꯦꯠ ꯃꯤꯅꯤꯁꯇꯔꯁꯤꯡ, MLAꯁꯤꯡ, ꯆꯤꯐ ꯁꯦꯀ꯭ꯔꯦꯇꯔꯤ ꯗꯣꯛꯇꯔ ꯕꯤꯅꯤꯠ ꯖꯣꯁꯤ, ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡ, DGP Rajiv ꯁꯤꯡ ꯑꯃꯗꯤ ꯂꯩꯉꯥꯛꯀꯤ ꯃꯀꯣꯛ ꯊꯣꯡꯕ ꯑꯣꯐꯤꯁꯔ ꯀꯌꯥꯁꯨ ꯊꯧꯔꯝ ꯑꯗꯨꯗ ꯁꯔꯨꯛ ꯌꯥꯈꯤ꯫ ꯃꯍꯥꯛꯅ ꯍꯥꯏ, 1971ꯗ ꯊꯣꯛꯈꯤꯕ ꯊꯧꯗꯣꯛ ꯑꯗꯨ ꯏꯟꯗꯤꯌꯟ ꯃꯤꯂꯤꯇꯔꯤꯒꯤ ꯑꯣꯏꯅ ꯌꯥꯝꯅ ꯁꯤꯡꯊꯥꯅꯤꯡꯉꯥꯏ ꯑꯣꯏꯕ ꯃꯥꯏ ꯄꯥꯛꯄ ꯑꯃꯅꯤ꯫ ꯏꯈꯪ ꯈꯪꯍꯧꯗꯅ ꯄꯥꯀꯤꯁꯇꯥꯟꯅ ꯏꯟꯗꯤꯌꯟ ꯑꯥꯔꯃꯤ, ꯉꯥꯛꯄꯤꯒꯅꯤ, ꯏꯟꯗꯤꯌꯟ ꯑꯦꯌꯔꯐꯤꯜꯗ 11ꯗ ꯑꯦꯇꯦꯛ ꯇꯧꯔꯛꯈꯤꯕ ꯑꯗꯨꯗ ꯏꯟꯗꯤꯌꯥꯒꯤ ꯃꯥꯏꯀꯩꯗꯒꯤ ꯑꯀꯟꯕ ꯃꯑꯣꯡꯗ ꯂꯥꯟ ꯆꯠꯊꯗꯨꯅ ꯅꯨꯃꯤꯠ 13ꯅꯤꯒꯤ ꯃꯅꯨꯡꯗ ꯂꯥꯟ ꯉꯝꯗꯨꯅ ꯂꯣꯏꯁꯤꯟꯈꯤꯕ ꯑꯗꯨꯗ ꯂꯩꯈꯤꯗ꯭ꯔꯕ ꯃꯤꯆꯝꯁꯤꯡ ꯑꯃꯗꯤ ꯏꯟꯗꯤꯌꯟ ꯑꯥꯔꯃꯤꯕꯨ ꯅꯤꯡꯁꯤꯡꯕ ꯑꯣꯏꯅ ꯕꯤꯖꯌ ꯗꯤꯋꯁꯀꯤ ꯊꯧꯔꯝ ꯑꯁꯤ ꯏꯟꯗꯤꯌꯥ ꯁꯤꯟꯕ ꯊꯨꯡꯅ ꯅꯤꯡꯁꯤꯡ ꯊꯧꯔꯝ ꯄꯥꯡꯊꯣꯛꯂꯤꯕꯅꯤ ꯍꯥꯏꯈꯤ꯫ ꯃꯅꯤꯄꯨꯔꯒꯤ ꯀꯣꯟꯇꯦꯛꯁꯇ, I really want to appreciate one and all, particularly those who are in the security forces, Army, Assam Rifles, BSF, CRPF, Manipur Police, last 6 months ꯅꯈꯣꯏꯅ ꯇꯨꯝꯗꯦ, ꯆꯥꯗꯦ, ꯁ꯭ꯇꯦꯠꯁꯤꯗ ꯄꯤꯁ ꯄꯨꯔꯛꯅꯕ ꯍꯣꯠꯅꯕꯗ ꯂꯧꯔꯤꯕ ꯑꯗꯨꯒꯤ ꯊꯧꯗꯥꯡ ꯃꯌꯥꯝꯗꯨ ꯑꯩ ꯅꯈꯣꯏꯕꯨ ꯑꯩ from the bottom of the heart ꯑꯩ ꯑꯦꯄ꯭ꯔꯤꯁꯤꯌꯦꯠ ꯇꯧꯏ꯫ होता है मिसअंडरस्टैंडिंग, कम्युनिकेशन गैप, लेकिन ꯖꯣꯏꯟꯠꯂꯤ ꯏꯐꯣꯔꯠ ꯑꯃꯈꯛ ꯄꯦꯔꯥꯃꯤꯂꯤꯇꯔꯤ ꯐꯣꯔꯁꯦꯁꯁꯤꯡ, ꯑꯥꯔꯃꯤ, ꯑꯗꯨꯒ ꯁ꯭ꯇꯦꯠ ꯄꯨꯂꯤꯁ ꯐꯣꯔꯁ ꯃꯌꯥꯝ ꯇꯧꯔꯀꯥꯟꯗ ꯉꯁꯤ ꯊꯣꯛꯍꯟꯅꯤꯡꯗꯕ ꯊꯣꯛꯑꯝꯕ ꯊꯧꯗꯣꯛ ꯃꯌꯥꯝꯒꯤ ꯃꯁꯤꯡ ꯍꯟꯊꯍꯜꯂꯛꯏꯕ ꯑꯁꯤ ꯑꯩ ꯅꯈꯣꯏ ꯃꯌꯥꯝꯗ ꯑꯦꯄ꯭ꯔꯤꯁꯤꯌꯦꯠ ꯇꯧꯅꯤꯡꯉꯤ꯫ ꯑꯗꯨꯒ ꯂꯣꯏꯅꯅ ꯃꯅꯤꯄꯨꯔꯒꯤ ꯄ꯭ꯔꯖꯥꯁꯤꯡꯒꯤ ꯑꯀꯟꯕ ꯁꯄꯣꯔꯠ, ꯀꯣꯑꯣꯄꯔꯦꯁꯟꯗꯒꯤ ꯑꯩꯈꯣꯏ ꯈꯔꯈꯩ ꯐꯤꯕꯝ ꯐꯒꯠꯂꯛꯑꯦ꯫ We cannot take it easy. जो म्यांमार में जो अभी हो रहा है, इसको आप लोग ईजी मत लेना, क्योंकि इन्फ्लक्स जो है इतना ज़्यादा हो गया अभी। ꯍꯧꯖꯤꯛꯁꯤ ꯌꯥꯝ ꯀꯟꯅ वहाँ पे बॉम्बिंग चल रहा है और काउंटर अटैक चल रहा है, as per information available to me. तो इसीलिए काफी आ गया है और आने का संख्या भी है। सिविल पुलिस और बायोमेट्रिक लेने वाला मशीन और कैंप का मटेरियल के साथ इमीडिएटली इसको भेजना चाहिए, क्योंकि मेरे को जो इन्फॉर्मेशन मिला है अभी, they are going to continue offensive. Offensive ꯌꯥꯝ ꯀꯟꯅ ꯑꯥꯗ ꯇꯧꯅꯕꯁꯤꯅ ꯃꯔꯝ ꯑꯣꯏꯔꯀꯥꯟꯗ ꯃꯣꯏꯒꯤ ꯂꯥꯛꯏꯕ ꯈꯔꯗꯨ ꯐꯖꯅ ꯃꯦꯟꯇꯦꯟ ꯇꯧꯕꯤꯔꯒ, ꯕꯥꯏꯑꯣꯃꯦꯇ꯭ꯔꯤꯛ ꯂꯧꯕꯤꯔꯒ ꯈꯣꯠꯄꯤꯔꯒ, ꯁꯦꯜꯇꯔ ꯀꯦꯝꯞꯇꯨ ꯁꯦꯝꯕꯤꯔꯀꯥꯟꯗ ꯃꯇꯝ ꯈꯔꯒꯤ ꯍ꯭ꯌꯨꯃꯦꯅꯤꯇꯤ ꯒ꯭ꯔꯥꯎꯟꯗ ꯃꯇꯦꯡ ꯄꯥꯡꯕ ꯍꯥꯏꯁꯤꯗꯤ no one can deny it and we also did not deny. ꯑꯩꯈꯣꯏꯅ ꯍꯥꯏꯕꯗꯤ ꯅꯣꯏ ꯑꯗꯨ ꯇꯧꯗꯅ ꯃꯅꯨꯡꯗ ꯆꯪꯉꯒ ꯈꯨꯟ ꯇꯥꯁꯤꯟꯒꯅꯨ ꯍꯥꯏꯕ ꯈꯛꯇꯅꯤ꯫ ꯖꯁ ꯇꯦꯝꯄꯔꯔꯤꯗ ꯂꯩꯔꯀꯥꯟꯗ ꯑꯩꯈꯣꯏꯅ we are going to provide, we are providing foods, we are providing medicine, we are providing tent to stay, everything. ꯑꯗꯨꯅ ꯄꯨꯂꯤꯁꯁꯤꯡꯁꯨ ꯅꯣꯏ ꯁꯦꯔꯤꯌꯁ ꯑꯣꯏꯗꯦ ꯍꯥꯏꯕ ꯅꯠꯇꯦ, ꯕꯣꯔꯗꯔ ꯑꯦꯔꯤꯌꯥꯁꯤꯗꯩꯗ ꯈꯔ ꯑꯦꯂꯔꯠ ꯑꯣꯏꯕ ꯃꯊꯧ ꯇꯥꯒꯅꯤ꯫ ꯍꯧꯖꯤꯛ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏ ꯊꯥ 6 7ꯁꯤ ꯏꯀꯣꯅꯣꯃꯤꯀꯦꯂꯤ ꯃꯨꯚꯃꯦꯟꯠꯁꯤ ꯂꯩꯇꯕꯅꯤꯅ ꯑꯩꯈꯣꯏꯗ ꯁꯦꯟ ꯊꯨꯝꯒꯤ ꯑꯋꯥꯕ, ꯑꯗꯒꯤ ꯆꯠꯊꯣꯛ ꯆꯠꯁꯤꯟꯒꯤ ꯄ꯭ꯔꯖꯥꯁꯤꯡꯒꯤ ꯑꯋꯥꯕ ꯃꯌꯥꯝ ꯑꯃ ꯑꯩꯈꯣꯏ ꯐꯦꯁ ꯇꯧꯅꯔꯤ꯫ ꯑꯗꯨꯕꯨ ꯍꯧꯖꯤꯛ ꯁꯤꯆꯨꯋꯦꯁꯟ ꯏꯝꯄ꯭ꯔꯨꯞ ꯇꯧꯕꯒ ꯂꯣꯏꯅꯅ ꯑꯩꯈꯣꯏ ꯍꯥꯏꯋꯦꯁꯤꯡꯗ ꯂꯩꯔꯤꯕ ꯑꯊꯤꯡꯕꯁꯤꯡ ꯑꯌꯥꯝꯕ ꯍꯥꯡꯗꯣꯔꯛꯑꯦ꯫ ꯑꯗꯨꯕꯨ ꯑꯩꯈꯣꯏꯒꯤ ꯄꯕ꯭ꯂꯤꯛꯁꯤꯡꯁꯨ ꯆꯠꯄ ꯌꯥꯅꯅꯕꯒꯤ ꯑꯩꯈꯣꯏ ꯂꯝꯕꯤ ꯌꯥꯠꯄ ꯑꯩꯈꯣꯏ ꯍꯧꯔꯦ꯫ ꯀꯤꯅꯕꯒꯤ ꯆꯠꯅꯗꯕꯅꯤ, ꯑꯗꯨꯕꯨ ꯀꯤꯗꯅꯕꯗꯣ ꯑꯩꯈꯣꯏꯅ ꯇꯧꯕ ꯇꯥꯏ꯫ ꯑꯗꯒꯤ ꯑꯃꯅ ꯁꯣꯁꯤꯌꯦꯜ ꯃꯦꯗꯤꯌꯥ, ꯀꯝꯃꯨꯅꯤꯇꯤ ꯑꯃꯒ ꯀꯝꯃꯨꯅꯤꯇꯤ ꯑꯃꯒꯤ ꯃꯔꯛꯇ ꯃꯤꯁꯇ꯭ꯔꯁ ꯇꯧꯕ ꯌꯥꯕ, ꯀꯔꯤ ꯇꯧꯕ ꯌꯥꯕꯁꯤ ꯌꯥꯝꯅ ꯊꯣꯛꯂꯛꯈ꯭ꯔꯦ꯫ ꯑꯗꯨꯅ ꯃꯁꯤꯁꯤꯃ specially unit act, cyber crime, मतलब इसका स्पेशल यूनिट सब कमेटी बना के है ना, अलग से रखो। ꯃꯗꯨꯃ ꯑꯩ ꯇꯧꯍꯟꯅꯤꯡꯉꯤ꯫ ꯑꯥꯏꯟꯅ ꯌꯥꯗꯕ ꯃꯄꯥꯟꯗꯒꯤ ꯂꯥꯛꯄ ꯄꯣꯠꯇꯨꯗꯤ ꯏꯂꯤꯒꯦꯜꯅꯤ, but those who are inside the country, those who are the citizen of India, ꯑꯗꯨꯗꯤ we cannot differentiate, equally treatment ꯄꯤꯕ ꯇꯥꯕꯅꯤ ꯑꯩꯈꯣꯏ ꯄꯨꯝꯅꯃꯛꯀꯤ꯫ ꯑꯗꯨꯒꯨꯝꯕꯒꯤ ꯃꯇꯥꯡꯗ ꯈꯔ ꯀꯟꯐ꯭ꯌꯨꯖꯟ ꯂꯩꯒꯅꯤ꯫ ꯑꯗꯨꯅ ꯑꯩꯈꯣꯏ ꯃꯌꯥꯝ ꯄꯨꯟꯅ ꯃꯅꯤꯄꯨꯔꯁꯤꯗ ꯌꯥꯝ ꯊꯨꯅ ꯑꯊꯨꯕ ꯃꯇꯝꯗ ꯅꯣꯔꯃꯦꯜꯁꯤ, ꯍꯥꯟꯅꯒꯤ ꯃꯅꯤꯄꯨꯔꯗꯣ, ꯍꯥꯟꯅꯒꯤ ꯑꯗꯨꯒꯨꯝꯕ ꯀꯔꯝꯕ ꯃꯅꯤꯄꯨꯔ, always Manipur stood in the last 6 year first, second, third in the entire competitions of the nation. हर एक में, नीति आयोग में भी हो, इंडस्ट्री का हो, जो भी है, और नासा का रेटिंग में हो, इंडिया टुडे का रेटिंग में हो, नीति आयोग का रेटिंग में हो, Manipur always come first, second, third, fourth. ꯑꯗꯨ ꯍꯟꯖꯤꯟꯅꯅꯕ ꯑꯩꯈꯣꯏ ꯃꯌꯥꯝ ꯄꯨꯝꯅꯃꯛꯇꯪ ꯍꯣꯠꯅꯃꯤꯟꯅꯁꯤ ꯍꯥꯏꯖꯔꯒ ꯃꯌꯥꯝ ꯄꯨꯝꯅꯃꯛꯄꯨ ꯑꯩ ꯊꯥꯒꯠꯆꯔꯤ, ꯈꯨꯔꯨꯝꯖꯔꯤ꯫ ꯀꯥꯡꯂꯨꯞꯀꯤ ꯑꯣꯏꯕ ꯌꯥꯏ, ꯅꯠꯇ꯭ꯔꯒ ꯑꯃꯒ ꯑꯃꯒ ꯑꯩꯈꯣꯏ ꯅꯨꯡꯉꯥꯏꯅꯗꯕ, ꯄꯦꯟꯅꯗꯕ, ꯑꯗꯨꯒ ꯃꯤꯁꯑꯟꯗꯔꯁꯇꯦꯟꯗꯤꯡꯗꯒꯤ ꯊꯣꯛꯈꯤꯕ ꯄꯨꯝꯅꯃꯛꯁꯤꯡꯗ ꯁ꯭ꯇꯦꯠ ꯁꯔꯀꯥꯔꯁꯤꯅ ꯑꯆꯧꯕ ꯊꯧꯗꯥꯡ ꯀꯌꯥ ꯂꯧꯔꯀꯥꯟꯗ ꯁꯥꯟꯇꯤ ꯄꯨꯔꯛꯅꯕꯒꯤ ꯍꯤꯔꯝꯁꯤꯗ ꯄꯥꯏꯈꯠꯄꯁꯤ ꯊꯣꯏꯗꯣꯛ ꯍꯦꯟꯗꯣꯛꯅ ꯉꯁꯤꯒꯤ ꯅꯨꯃꯤꯠ ꯑꯁꯤꯗꯁꯨ ꯄꯟꯅꯤꯡꯉꯥꯏ ꯑꯣꯏꯕ ꯄꯣꯠꯁꯛ ꯑꯃ ꯑꯣꯏ ꯍꯥꯏꯗꯅ ꯑꯩ ꯄꯟꯖꯕꯅꯤ꯫ ꯑꯗꯨꯒ ꯂꯣꯏꯅ ꯂꯣꯏꯅꯅ ꯑꯩ ꯑꯄꯤꯜ ꯇꯧꯖꯔꯤ, ꯃꯅꯤꯄꯨꯔ ꯑꯗꯨꯒ ꯑꯩꯈꯣꯏ ꯚꯥꯔꯠ ꯃꯄꯨꯡ ꯐꯥꯕ ꯁ꯭ꯇꯔꯣꯡ ꯀꯟꯇ꯭ꯔꯤ ꯑꯃ ꯑꯣꯏꯔꯛꯂꯤꯕꯁꯤꯗ ꯍꯦꯟꯅ ꯍꯦꯟꯅ ꯃꯄꯨꯡ ꯐꯥꯕ ꯀꯟꯇ꯭ꯔꯤ ꯑꯃ ꯑꯣꯏꯍꯟꯕ ꯍꯥꯏꯕꯁꯤ ꯑꯩꯈꯣꯏ ꯄꯨꯝꯅꯃꯛꯀꯤ, ꯅꯣꯠ ꯑꯣꯟꯂꯤ ꯁꯣꯜꯖꯔ ꯈꯛꯇ ꯅꯠꯇꯅ, every citizen of the countryꯁꯤ, ꯀꯟꯇ꯭ꯔꯤꯃꯦꯟꯒꯤ ꯈ꯭ꯋꯥꯏꯗꯒꯤ ꯆꯥꯎꯕ ꯔꯦꯁꯄꯣꯟꯁꯤꯕꯤꯂꯤꯇꯤ ꯗꯔꯀꯥꯔ ꯂꯩ ꯍꯥꯏꯕꯁꯤ ꯈꯟꯃꯤꯟꯅꯔꯦ ꯍꯥꯏꯔꯀꯥꯟꯗ ꯆꯥꯎꯈꯠꯄ ꯃꯅꯤꯄꯨꯔ ꯑꯃ ꯑꯣꯏꯍꯟꯅꯕ ꯍꯣꯠꯅꯃꯤꯟꯅꯁꯤ ꯍꯥꯏꯕꯁꯤ ꯇꯨ ꯑꯦꯕ꯭ꯔꯤ ꯑꯩꯈꯣꯏ ꯂꯩꯔꯤꯕ ꯀꯝꯃꯨꯅꯤꯇꯤꯒꯤ ꯂꯤꯗꯔꯁꯤꯡ ꯑꯗꯨꯒ ꯀꯝꯃꯨꯅꯤꯇꯤꯒꯤ ꯈꯨꯗꯤꯡꯃꯛꯀꯤ ꯃꯤꯑꯣꯏꯁꯤꯡꯗ ꯑꯩꯅ ꯑꯄꯤꯜ ꯇꯧꯖꯕꯒ꯫ ꯀꯨꯀꯤꯁꯤꯡꯒꯤ ꯑꯁꯤꯕ ꯍꯛꯆꯥꯡꯁꯤꯡ ꯏꯝꯐꯥꯜꯗꯒꯤ ꯄꯤꯗꯨꯅ ꯃꯊꯧ ꯃꯉꯝ ꯄꯥꯡꯊꯣꯛꯈ꯭ꯔꯦ꯫ ꯃꯩꯇꯩꯒꯤ ꯂꯩꯔꯤꯕ ꯍꯛꯆꯥꯡꯁꯤꯡ ꯑꯗꯨꯁꯨ ꯁꯤꯟꯅꯕꯤꯔꯛꯎ ꯍꯥꯏꯅ ꯁꯤꯕ ꯁꯦꯅꯥ ꯃꯅꯤꯄꯨꯔ ꯌꯨꯅꯤꯠꯀꯤ ꯄ꯭ꯔꯁꯤꯗꯦꯟꯠ ꯑꯦꯝ ꯇꯣꯝꯕꯤꯅ ꯑꯄꯤꯜ ꯇꯧꯈ꯭ꯔꯦ꯫ ꯋꯥꯐꯝ ꯑꯁꯤ ꯉꯁꯤ ꯕꯥꯕꯨꯄꯥꯔꯥꯗ ꯂꯩꯕ ꯁꯤꯕ ꯁꯦꯅꯥꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯍꯥꯏ, ꯃꯅꯤꯄꯨꯔ ꯊꯨꯒꯥꯏꯅꯕ ꯍꯣꯠꯅꯔꯛꯂꯤꯕ ꯀꯨꯀꯤ MLAꯁꯤꯡꯕꯨ ꯍꯧꯖꯤꯛ ꯐꯥꯎꯕ ꯑꯦꯛꯁꯟ ꯑꯃꯠꯇ ꯂꯧꯈꯠꯇ꯭ꯔꯤꯕ ꯃꯔꯝ ꯀꯔꯤꯒꯤꯅꯣ? ꯃꯈꯣꯏꯅ ꯇꯧꯔꯤꯕ ꯃꯑꯣꯡꯁꯤꯅꯗꯤ ꯅꯍꯥꯜꯅ ꯑꯦꯛꯁꯟ ꯂꯧꯈꯠꯄ ꯌꯥꯔꯕꯅꯤ꯫ ꯃꯅꯤꯄꯨꯔꯗ ꯈꯪꯍꯧꯗꯅ ꯊꯣꯛꯂꯛꯄ ꯏꯔꯥꯡ ꯑꯁꯤꯗ ꯂꯥꯏꯔꯤꯛ ꯇꯝꯗꯨꯅ ꯂꯩꯕ ꯃꯍꯩꯔꯣꯏꯁꯤꯡꯅ ꯀꯣꯂꯣꯝ ꯄꯥꯏꯔꯝꯕꯗꯒꯤ ꯅꯣꯡꯃꯩ ꯄꯥꯏꯔꯛꯄ, ꯂꯧ ꯁꯨꯗꯨꯅ ꯅꯣꯡꯃꯒꯤ ꯆꯔꯥ ꯇꯥꯜꯂꯝꯕꯁꯤꯡꯁꯨ ꯃꯈꯨꯠꯇ ꯅꯣꯡꯃꯩ ꯄꯥꯏꯗꯨꯅ ꯂꯩꯕꯥꯛ ꯀꯟꯅꯤꯡꯕꯒꯤ ꯋꯥꯈꯜꯂꯣꯟ ꯂꯥꯛꯂꯤꯕ ꯑꯁꯤ ꯂꯩꯉꯥꯛꯅ ꯈꯪꯕꯤꯐꯝ ꯊꯣꯛꯏ꯫ ꯂꯩꯕꯥꯛ ꯀꯟꯅꯤꯡꯕꯒꯤ ꯃꯩ ꯆꯨꯔꯛꯇꯨꯅ ꯆꯤꯡꯈꯣꯡ ꯆꯤꯡꯌꯥꯗ ꯈꯨꯟ ꯉꯥꯛꯂꯤꯕ ꯏꯪꯕ ꯁꯥꯕ ꯈꯥꯏꯗꯅ ꯃꯩꯔꯥ ꯄꯥꯏꯕꯤꯁꯤꯡꯅ ꯂꯝꯕꯤ ꯁꯣꯔꯣꯛꯇ ꯊꯣꯛꯂꯛꯇꯨꯅ ꯉꯥꯛꯂꯤꯕ ꯑꯁꯤ ꯔꯥꯖꯅꯤꯇꯤꯅ ꯇꯦꯝꯁꯤꯡꯅꯕ ꯌꯥꯗꯕ ꯃꯇꯥꯡ ꯑꯣꯏꯔꯦ ꯍꯥꯏꯅ ꯇꯣꯝꯕꯤꯅ ꯐꯣꯡꯗꯣꯛꯈꯤ꯫ ꯃꯍꯥꯛꯅ ꯍꯥꯏ, ꯁꯨꯄ꯭ꯔꯤꯝ ꯀꯣꯔꯠꯀꯤ ꯑꯣꯔꯗꯔꯒꯤ ꯃꯇꯨꯡ ꯏꯟꯅ ꯔꯤꯝꯁ ꯑꯃꯗꯤ ꯖꯦꯅꯤꯝꯁ ꯃꯣꯔꯒꯇ ꯂꯩꯔꯝꯕ ꯀꯨꯀꯤꯁꯤꯡꯒꯤ ꯑꯁꯤꯕ ꯍꯛꯆꯥꯡꯁꯤꯡ ꯇꯦꯛꯇ ꯀꯥꯏꯗꯅ ꯃꯈꯣꯏꯒꯤ ꯃꯔꯝꯗꯝ ꯌꯧꯈ꯭ꯔꯦ, ꯑꯗꯨꯕꯨ ꯃꯩꯇꯩꯒꯤ ꯑꯁꯤꯕ ꯍꯛꯆꯥꯡ ꯃꯔꯤꯈꯛ ꯁꯤꯟꯅꯔꯛꯂꯤ꯫ ꯊꯤꯕ ꯈꯪꯗ꯭ꯔꯤꯕ ꯍꯛꯆꯥꯡ ꯀꯌꯥ ꯑꯃꯁꯨ ꯋꯥꯠꯂꯤ꯫ ꯃꯁꯤꯅ ꯀꯅꯥꯅ ꯊꯤꯒꯠꯄꯤꯒꯗꯧꯔꯤ? ꯍꯛꯆꯥꯡ ꯐꯪꯗꯕꯒꯤ ꯄꯥꯡꯒꯣꯡꯅ ꯃꯍꯨꯠ ꯁꯤꯟꯗꯨꯅ ꯃꯊꯧ ꯃꯉꯝ ꯄꯥꯡꯊꯣꯛꯈꯤꯕ ꯀꯌꯥ ꯑꯃ ꯌꯥꯎꯈ꯭ꯔꯦ꯫ ꯂꯃꯟ ꯁꯤꯡꯅꯗꯨꯅ ꯅꯥꯀꯜ ꯑꯅꯤꯒꯤ ꯃꯔꯛꯇ ꯏꯔꯥꯡ ꯃꯈꯥ ꯆꯠꯊꯅꯕꯒꯤ ꯋꯥꯈꯜꯂꯣꯟ ꯑꯁꯤ ꯊꯥꯗꯣꯛꯇꯨꯅ ꯀꯨꯀꯤꯁꯤꯡꯅ ꯃꯩꯇꯩꯒꯤ ꯂꯩꯔꯤꯕ ꯑꯁꯤꯕ ꯍꯛꯆꯥꯡꯁꯤꯡ ꯑꯗꯨ ꯁꯤꯟꯅꯕꯤꯌꯨ꯫ ꯁꯤꯕ ꯁꯦꯅꯥꯒꯤ ꯄꯨꯡ 24 ꯊꯕꯛ ꯇꯧꯅꯕ ꯊꯝꯂꯤꯕ ꯑꯦꯝꯕꯨꯂꯦꯟꯁ ꯊꯥꯔꯛꯀꯦ ꯍꯥꯏꯈꯤ꯫ ꯑꯩꯈꯣꯏꯒꯤ ꯃꯤꯁꯤ ꯃꯥꯡꯈ꯭ꯔꯒ ꯐꯥꯔꯤꯕ ꯃꯤꯗꯨꯁꯨ ꯄꯨꯂꯤꯁꯀꯤ ꯃꯈꯨꯠꯇ ꯇꯥꯔꯕ ꯃꯇꯨꯡꯗ ꯃꯤꯗꯨ ꯀꯗꯥꯏꯗ ꯂꯩꯕꯅꯣ, ꯀꯔꯝꯍꯥꯏꯅ ꯇꯧꯕꯅꯣ ꯍꯥꯏꯕꯗꯨ ꯈꯪꯉꯕꯁꯨ ꯉꯁꯤ ꯐꯥꯎꯕꯗ ꯁꯦꯟꯇꯔ ꯑꯃꯗꯤ ꯁ꯭ꯇꯦꯠ ꯒꯚꯔꯟꯃꯦꯟꯠꯅ ꯄꯨꯊꯣꯛꯄꯤꯗꯕ꯫ ꯃꯗꯨꯅ ꯃꯔꯝ ꯑꯣꯏꯔꯀꯥꯟꯗ ꯁꯔꯨ ꯃꯆꯦꯠ ꯑꯃ, ꯐꯤ ꯃꯆꯦꯠ ꯑꯃ ꯐꯪꯗ꯭ꯔꯕ ꯀꯥꯟꯗ ꯑꯩꯈꯣꯏꯒꯤ ꯙꯔꯝ ꯀꯔꯃꯒꯤ ꯃꯇꯨꯡ ꯏꯟꯅ ꯄꯥꯡꯒꯣꯡꯅ ꯄꯣꯠꯂꯣꯏꯕ꯫ ꯑꯗꯨꯒ ꯅꯥꯀꯜ ꯑꯃꯔꯣꯝꯗꯅ ꯀꯨꯀꯤꯁꯤꯡꯒꯤ ꯂꯩꯇꯕ ꯗꯦꯗ ꯕꯣꯗꯤꯁꯤꯡꯁꯤꯅ ꯇꯣꯉꯥꯟ ꯇꯣꯉꯥꯟꯕ NGOꯁꯤꯡ, ꯇꯣꯉꯥꯟ ꯇꯣꯉꯥꯟꯕ ꯄꯨꯂꯤꯁ ꯐꯣꯔꯁꯁꯤꯡ ꯃꯌꯥꯝꯅ ꯉꯁꯤ ꯐꯥꯎꯕ ꯃꯅꯨꯡꯗ ꯔꯤꯝꯁ ꯑꯃꯗꯤ ꯖꯦꯅꯤꯝꯁꯇ ꯗꯦꯗ ꯕꯣꯗꯤ 60 ꯇꯦꯛꯇ ꯀꯥꯏꯗꯅ ꯊꯝꯃꯒ ꯁꯤꯟꯅꯕꯒꯤ ꯋꯥꯈꯜꯂꯣꯟ ꯑꯃꯗ, ꯑꯗꯨꯒ ꯊꯤꯕ ꯈꯪꯗ꯭ꯔꯕꯁꯤꯡꯗꯨ ꯌꯥꯅꯔꯕ ꯃꯇꯨꯡꯗ ꯑꯩꯈꯣꯏꯒꯤꯅ ꯑꯩꯈꯣꯏꯒꯤ, ꯃꯣꯏꯒꯤꯅ ꯃꯣꯏꯒꯤ ꯑꯥꯏꯗꯦꯟꯇꯤꯐꯤꯀꯦꯁꯟ ꯇꯧꯅꯔꯒ ꯁꯔꯨ ꯃꯆꯦꯠ ꯑꯃꯇꯪ, ꯐꯤ ꯃꯆꯦꯠ ꯑꯃꯇꯪ ꯄꯤꯒꯦ, ꯃꯗꯨꯒꯤ ꯁꯦꯕꯥ ꯇꯧꯒꯦ ꯍꯥꯏꯗꯅ ꯑꯩꯈꯣꯏꯅ ꯑꯦꯝꯕꯨꯂꯦꯟꯁ ꯄꯥꯔꯇꯤ ꯑꯣꯐꯤꯁꯇ ꯑꯩꯈꯣꯏ 24 ꯑꯋꯥꯔ, 24x7 ꯑꯩꯈꯣꯏ ꯗ꯭ꯔꯥꯏꯚꯔ ꯑꯗꯨꯒ ꯊꯥꯎ ꯑꯩꯈꯣꯏ ꯔꯦꯗꯤ ꯇꯧ ꯂꯩ꯫ ꯈꯪꯍꯧꯗꯅ ꯔꯤꯝꯁ ꯑꯃꯗꯤ ꯑꯩꯈꯣꯏꯒꯤ ꯖꯦꯅꯤꯝꯁꯀꯤ ꯗꯤꯔꯦꯛꯇꯔꯒꯤ ꯀꯔꯤꯒꯨꯝꯕ ꯅꯣꯂꯦꯖ ꯑꯝꯇ ꯌꯥꯎꯗꯅ ꯁꯦꯟꯇ꯭ꯔꯦꯜ ꯒꯚꯔꯟꯃꯦꯟꯠꯅ as per instruction of the High Court, Supreme Court ꯑꯣꯏꯔꯝꯕ ꯌꯥꯏ, ꯑꯗꯨꯕꯨ ꯇꯥꯛꯄꯤꯔꯝꯕ ꯍꯧꯅꯩ, ꯇꯥꯛꯄꯤꯐꯝ ꯊꯣꯛꯑꯦ꯫ ꯃꯥꯁꯨ ꯑꯊꯣꯔꯤꯇꯤ ꯑꯃꯅꯤ꯫ ꯃꯤꯒꯤ ꯄꯨꯛꯅꯤꯡ ꯁꯣꯛꯄ ꯊꯕꯛ ꯁꯔꯀꯥꯔꯁꯤꯅ ꯌꯥꯝꯅ ꯇꯧꯏ ꯍꯥꯏꯕ ꯍꯥꯏꯃꯟꯕ ꯊꯣꯛꯑꯣꯏ꯫ ꯄꯥꯎꯒꯤ ꯃꯤꯐꯝ ꯑꯗꯨꯗ ꯁꯔꯨꯛ ꯌꯥꯈꯤꯕ ꯁꯤꯕ ꯁꯦꯅꯥ ꯋꯤꯃꯦꯟꯁ ꯋꯤꯡꯒꯤ ꯖꯦꯅꯔꯦꯜ ꯁꯦꯀ꯭ꯔꯦꯇꯔꯤ ꯅꯥꯟꯗꯩꯕꯝ ꯏꯕꯌꯥꯏꯃꯅ ꯐꯣꯡꯗꯣꯔꯛꯄꯗ, ꯏꯔꯝꯗꯝ ꯑꯁꯤꯗ ꯍꯧꯖꯤꯛ ꯃꯁꯤꯡ ꯊꯤꯉꯝꯗꯅ ꯃꯤꯑꯣꯏ ꯀꯌꯥ ꯁꯤꯖꯤꯜꯂꯛꯂꯦ꯫ ꯃꯈꯣꯏꯁꯤꯡꯗ ꯀꯝꯄꯦꯟꯁꯦꯁꯟ ꯄꯤꯔꯒ ꯂꯣꯏꯁꯤꯟꯕꯅꯗꯤ ꯏꯔꯥꯡ ꯑꯁꯤ ꯅꯦꯝꯊꯕ ꯉꯝꯂꯣꯏ꯫ ꯑꯊꯨꯕ ꯃꯇꯝꯗ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯅ ꯏꯔꯥꯡ ꯑꯁꯤ ꯂꯣꯏꯁꯤꯟꯅꯕ ꯍꯣꯠꯅꯒꯗꯕꯅꯤ꯫ ꯍꯌꯦꯡ ꯀꯔꯤ ꯊꯣꯛꯂꯛꯀꯅꯤ, ꯉꯁꯤ ꯀꯔꯤ ꯊꯣꯛꯂꯛꯀꯅꯤ ꯍꯥꯏꯕ ꯉꯝꯗꯕꯅ ꯅꯨꯄꯤꯁꯤꯡꯅ ꯁꯥꯔꯕꯁꯨ ꯏꯪꯂꯕꯁꯨ ꯁꯣꯔꯣꯛꯇ ꯑꯍꯤꯡ ꯌꯥꯔꯦꯛꯇꯨꯅ ꯉꯥꯛꯂꯤ꯫ ꯆꯤꯡꯈꯣꯡ ꯆꯤꯡꯌꯥꯗꯅ ꯃꯆꯥꯁꯤꯡꯅ ꯉꯥꯛꯂꯤ꯫ ꯃꯁꯤ ꯈꯨꯗꯤꯡꯃꯛ ꯑꯁꯤ ꯂꯩꯉꯥꯛꯅ ꯃꯤꯠꯌꯦꯡ ꯆꯪꯕꯤꯌꯨ ꯍꯥꯏꯕ ꯋꯥꯐꯝ ꯊꯝꯂꯤ꯫ ꯊꯕꯛ ꯁꯨꯐꯝ ꯅꯣꯝꯐꯝ ꯈꯪꯗ꯭ꯔꯦ꯫ ꯏꯆꯥꯁꯤꯡ ꯑꯁꯤꯅ ꯆꯠꯈꯤꯕꯗꯣ ꯀꯔꯤ ꯑꯣꯏꯔꯛꯀꯗꯒꯦ, ꯀꯔꯤ ꯇꯧꯔꯛꯀꯗꯒꯦ ꯍꯥꯏꯕꯗ ꯅꯤꯡꯖꯤꯡ ꯃꯥꯡꯖꯤꯡꯅ ꯆꯥꯕ ꯊꯛꯐꯝ ꯈꯪꯗ꯭ꯔꯦ꯫ ꯑꯩꯈꯣꯏ ꯉꯁꯤ ꯐꯥꯎꯕꯗ ꯍꯤꯡꯉꯤꯕ ꯄꯨꯟꯁꯤꯁꯦ ꯍꯤꯡꯉꯤꯕ꯭ꯔꯥ ꯁꯤꯔꯤꯕ꯭ꯔꯥ, ꯑꯩꯈꯣꯏꯁꯦ ꯃꯃꯥ ꯑꯃ ꯑꯣꯏꯅ ꯑꯩꯈꯣꯏꯁꯦ ꯈꯟꯐꯝ ꯈꯪꯗ꯭ꯔꯦ ꯍꯥꯏꯕ, ꯄꯨꯟꯁꯤꯁꯦ ꯂꯩꯐꯝ ꯈꯪꯗ꯭ꯔꯦꯕ꯫ ꯑꯗꯨꯅ ꯂꯥꯟꯁꯦ ꯂꯣꯏꯁꯤꯟꯕꯤꯔꯣ꯫ ꯑꯩꯈꯣꯏꯅ ꯍꯥꯏꯖꯅꯤꯡꯕꯗꯤ ꯏꯪꯅ ꯆꯤꯛꯅ ꯑꯃꯨꯛꯇꯪ ꯄꯥꯜꯂꯁꯤ꯫ ꯍꯥꯟꯅꯒꯤ ꯐꯤꯕꯝꯗꯨꯗ ꯆꯤꯡꯈꯣꯡ ꯆꯤꯡꯌꯥꯗ ꯂꯩꯕ ꯃꯌꯥꯝꯁꯤꯡ ꯑꯁꯦ, ꯏꯃꯥ ꯏꯕꯦꯜ ꯑꯣꯏꯔꯁꯨ, ꯃꯩꯔꯥ ꯄꯥꯏꯕꯤ ꯃꯌꯥꯝꯁꯦ ꯑꯍꯤꯡ ꯇꯨꯝꯗꯦ, ꯊꯕꯛ ꯁꯨꯗꯦ꯫ ꯑꯗꯨ ꯆꯤꯡꯗꯗꯤ ꯃꯈꯣꯏꯅ ꯀꯩꯗꯧꯔꯤ? ꯅꯍꯥ ꯈꯔꯅ ꯃꯈꯣꯏꯗꯤ ꯊꯥꯗꯣꯛꯈ꯭ꯔꯅꯤ꯫ ꯑꯗꯨꯒ ꯑꯇꯩ ꯃꯌꯥꯝꯗꯨꯅ ꯂꯣꯏꯅꯃꯛ ꯊꯕꯛ ꯁꯨꯗꯅ, ꯄꯣꯄꯤ ꯊꯥꯗꯅ, ꯃꯣꯏꯗꯤ ꯁꯨꯐꯝ ꯅꯣꯝꯐꯝ ꯂꯣꯏꯅꯃꯛ ꯃꯣꯏꯗꯤ ꯅꯨꯡꯉꯥꯏꯅ ꯆꯥꯔꯤꯕ꯫ ꯑꯩꯈꯣꯏꯒꯤꯗꯤ ꯉꯁꯤꯒꯤꯁꯦ ꯁꯨꯔꯒ ꯅꯣꯝꯃꯒ ꯆꯥꯔꯤꯕ ꯏꯃꯨꯡ ꯑꯝꯇꯗ ꯌꯦꯡꯉꯨꯆꯣꯕ, ꯀꯃꯥꯏꯅ ꯇꯧꯅ ꯆꯥꯔꯤꯒꯦꯁꯦ? ꯃꯆꯥꯒꯤ ꯂꯥꯏꯔꯤꯛ ꯇꯝꯅꯕ ꯐꯤ ꯊꯤꯅꯤꯡꯉꯥꯏ ꯂꯩꯇꯦ ꯍꯧꯖꯤꯛ꯫ ꯆꯦꯡ ꯆꯔꯥ ꯋꯥꯅꯤꯡꯉꯥꯏ ꯄꯩꯁꯥ ꯂꯩꯔꯛꯇ꯭ꯔꯦ꯫ ꯀꯗꯥꯏꯗ ꯁꯨꯔꯒ ꯑꯩꯈꯣꯏ ꯆꯥꯗꯣꯏꯅꯣ? ꯏꯝꯐꯥꯜ ꯃꯅꯨꯡꯁꯤ ꯈꯛꯇꯗ ꯑꯩꯈꯣꯏ ꯁꯨꯔꯒ ꯆꯥꯗꯣꯏꯁꯦ ꯀꯔꯤꯅꯣꯕ ꯑꯩꯈꯣꯏꯅ ꯁꯨꯗꯣꯏꯁꯦ? ꯄꯥꯠꯁꯣꯏ ꯑꯃꯁꯨꯡ ꯀꯣꯟꯊꯧꯖꯝ AC ꯑꯅꯤꯒꯤ ꯃꯅꯨꯡ ꯆꯟꯕ ꯁꯔꯨꯛꯇ ꯅꯦꯁꯅꯦꯜ ꯍꯥꯏꯋꯦ 37 ꯏꯝꯐꯥꯜ ꯖꯤꯔꯤ ꯂꯝꯕꯤ ꯁꯦꯝꯗꯕꯒꯤ ꯃꯥꯌꯣꯛꯇ ꯄꯦꯟꯗꯕ ꯐꯣꯡꯗꯣꯛꯇꯨꯅ ꯗꯤꯁꯦꯝꯕꯔ 13ꯗꯒꯤ ꯃꯇꯝ ꯀꯛꯇꯅ ꯂꯝꯕꯤ ꯊꯤꯡꯖꯤꯜꯂꯨꯔꯕ ꯃꯇꯨꯡ ꯊꯥ 3ꯒꯤ ꯑꯣꯏꯅ ꯈꯣꯡꯖꯪ ꯍꯟꯗꯣꯛꯈ꯭ꯔꯦ꯫ ꯊꯥ 3 ꯐꯥꯎꯕꯒꯤ ꯃꯅꯨꯡꯗ ꯑꯃꯨꯛ ꯍꯟꯅ ꯂꯝꯕꯤ ꯁꯦꯝꯕꯤꯗꯕ ꯇꯥꯔꯕꯗꯤ ꯑꯀꯟꯕ ꯈꯣꯡꯖꯪ ꯆꯪꯁꯤꯟꯒꯅꯤ ꯍꯥꯏꯅ JACC national highway 37ꯀ ꯑꯣꯊꯣꯔꯤꯇꯤꯒ ꯌꯥꯅꯈ꯭ꯔꯦ꯫ ꯉꯔꯥꯡ ꯅꯨꯃꯤꯗꯥꯡ ꯐꯥꯎꯕ JACC national highway 37ꯀꯤ ꯃꯤꯍꯨꯠꯁꯤꯡꯒ ꯏꯝꯐꯥꯜ ꯋꯦꯁꯀꯤ SP ꯁꯤꯕꯀꯥꯟꯇ ꯑꯃꯗꯤ ꯄꯥꯠꯁꯣꯏ ꯄꯨꯂꯤꯁ ꯁ꯭ꯇꯦꯁꯟꯒꯤ OC ꯑꯃꯁꯨꯡ NHIDCLꯒꯤ ꯖꯦꯅꯔꯦꯜ ꯃꯦꯅꯦꯖꯔ ꯂꯦꯐꯇꯤꯅꯦꯟꯠ ꯀꯔꯅꯦꯜ ꯁꯔꯠ ꯆꯟꯗ꯭ꯔꯒ ꯋꯥꯔꯤ ꯁꯥꯟꯅꯔꯕ ꯃꯇꯨꯡ, ꯍꯥꯟꯅ ꯂꯝꯕꯤ ꯁꯦꯝꯕꯒꯤ ꯊꯕꯛ ꯄꯥꯏꯔꯝꯕ ꯑꯋꯟꯇꯤꯀꯥ ꯀꯝꯄꯅꯤ ꯑꯁꯤ ꯇꯔꯃꯤꯅꯦꯠ ꯇꯧꯈ꯭ꯔꯦ꯫ ꯃꯗꯨꯅ ꯃꯔꯝ ꯑꯣꯏꯔꯒ ꯅꯧꯅ ꯇꯦꯟꯗꯔ ꯊꯣꯛꯂꯒ ꯂꯝꯕꯤ ꯁꯦꯝꯕꯗ ꯊꯥ 3-4 ꯆꯪꯒꯗꯕꯅ ꯃꯔꯝ ꯑꯣꯏꯔꯒ ꯂꯝꯕꯤ ꯆꯠꯊꯣꯛ ꯆꯠꯁꯤꯟꯗ ꯎꯐꯨꯜ ꯊꯣꯛꯇꯅꯕ ꯀꯣꯟꯇ꯭ꯔꯦꯛꯇꯔ ꯁꯟꯖꯤꯠ ꯁꯤꯡꯅ ꯃꯄꯨꯡ ꯑꯣꯏꯅ ꯂꯧꯗꯨꯅ ꯂꯝꯕꯤ ꯑꯁꯤ ꯁꯦꯝꯂꯒꯅꯤ꯫ ꯃꯔꯝ ꯑꯗꯨꯅ ꯊꯥ 3 ꯐꯥꯎꯕ ꯈꯣꯡꯖꯪ ꯑꯁꯤ ꯍꯟꯗꯣꯛꯂꯦ ꯍꯥꯏꯅ ꯑꯃꯠꯇ ꯑꯣꯏꯅ ꯌꯥꯅꯈꯤ ꯍꯥꯏꯅꯁꯨ ꯐꯣꯡꯗꯣꯛꯈꯤ꯫ ꯆꯪꯁꯤꯜꯂꯤꯕ ꯑꯩꯈꯣꯏ ꯅꯦꯁꯅꯦꯜ ꯍꯥꯏꯋꯦ 37 ꯂꯝꯕꯤ ꯁꯦꯝꯕꯤꯗꯕꯒꯤ ꯈꯣꯡꯖꯪ ꯑꯁꯦ ꯃꯇꯝ ꯈꯔꯒꯤ ꯑꯣꯏꯅ ꯊꯥ 3ꯒꯤ ꯑꯣꯏꯅ ꯍꯟꯗꯣꯛꯄ ꯍꯥꯏꯗꯅ ꯑꯩꯈꯣꯏ ꯌꯥꯅꯔꯦ꯫ ꯌꯥꯅꯕꯒꯤ ꯃꯔꯝꯁꯤ ꯍꯧꯖꯤꯛ ꯂꯩꯕ ꯂꯝꯕꯤ ꯐꯠꯇꯕꯒꯤ ꯀꯟꯗꯤꯁꯟꯁꯤꯗ ꯍꯥꯟꯅ ꯄꯥꯏꯔꯝꯕ ꯑꯕꯥꯟꯇꯤꯀꯥ ꯀꯝꯄꯅꯤꯁꯦ ꯇꯔꯃꯤꯅꯦꯠ ꯇꯧꯈ꯭ꯔꯦ꯫ ꯑꯗꯨꯅ ꯑꯅꯧꯕ ꯇꯦꯟꯗꯔ ꯑꯃ ꯊꯣꯛꯇ꯭ꯔꯤꯐꯥꯎꯗꯤ ꯂꯝꯕꯤꯁꯦ ꯁꯦꯝꯕꯤꯅꯕ ꯂꯩꯇꯕꯅ ꯃꯔꯝ ꯑꯣꯏꯔꯒ ꯃꯇꯝ ꯈꯔꯒꯤ ꯑꯣꯏꯅ ꯑꯅꯧꯕ ꯇꯦꯟꯗꯔ ꯑꯃ ꯊꯣꯛꯑ ꯑꯅꯧꯕ ꯀꯝꯄꯅꯤ ꯑꯃ ꯂꯥꯛꯇ꯭ꯔꯤ ꯐꯥꯎꯕꯒꯤꯗꯤ ꯑꯣꯏꯅ ꯑꯩꯈꯣꯏꯒꯤ ꯂꯝꯕꯤꯁꯦ ꯃꯦꯟꯇꯦꯅꯦꯟꯁ ꯇꯧꯔꯒ ꯃꯇꯝ ꯈꯔꯒꯤ ꯆꯠꯄ ꯌꯥꯅꯕ ꯁꯦꯝꯕ ꯍꯥꯏꯅ ꯌꯥꯅꯔꯦ꯫ ꯑꯗꯨꯒ ꯃꯁꯤꯒꯤ ꯂꯝꯕꯤꯁꯦ ꯁꯦꯝꯕ ꯃꯇꯝꯗ ꯑꯩ ꯏꯌꯥꯝꯕ ꯁꯟꯖꯤꯠ ꯁꯤꯡꯅ ꯗꯥꯏꯇ ꯂꯧꯕ, ꯑꯗꯨꯒ ꯃꯥ ꯃꯁꯥꯅ ꯁꯦꯝꯕ ꯍꯥꯏꯗꯅ ꯑꯩꯈꯣꯏ JACꯒ ꯄꯨꯝꯅꯃꯛꯀ, ꯑꯗꯨꯒ ꯏꯃꯥ ꯏꯕꯦꯟ ꯃꯩꯔꯥ ꯄꯥꯏꯕꯤ ꯂꯨꯞꯁꯤꯡꯒ ꯄꯨꯟꯅ ꯌꯥꯅꯔꯕ ꯃꯇꯨꯡꯗ ꯂꯝꯕꯤ ꯑꯁꯤ ꯊꯥ 3ꯒꯤ ꯑꯣꯏꯅ ꯑꯩꯈꯣꯏ ꯈꯣꯡꯖꯪ ꯑꯁꯤ ꯍꯟꯗꯣꯛꯆꯔꯦ꯫ ꯑꯗꯨꯒ ꯊꯥ 3ꯒꯤ ꯃꯅꯨꯡꯗ ꯐꯖꯅ ꯂꯣꯡ ꯇꯥꯔꯝ ꯄ꯭ꯂꯥꯟꯗ ꯂꯝꯕꯤꯁꯤ, ꯀꯜꯚꯔꯠ ꯂꯩꯔꯤꯕ ꯂꯝꯕꯤ ꯄꯨꯝꯅꯃꯛꯁꯦ ꯐꯖꯅ ꯁꯦꯝꯕꯤꯔꯛꯇꯕ ꯇꯥꯔꯒꯗꯤ ꯑꯩꯈꯣꯏ ꯑꯀꯟꯕ ꯈꯣꯡꯖꯪ ꯑꯃꯨꯛ ꯃꯈꯥ ꯇꯥꯅ ꯆꯪꯁꯤꯟꯕ ꯍꯥꯏꯁꯦ ꯂꯦꯞꯄꯤꯕ ꯗꯤꯁꯤꯖꯟꯁꯦ ꯑꯃꯠꯇ ꯑꯣꯏꯅ ꯂꯦꯞꯃꯤꯟꯅꯔꯒ ꯕꯟ ꯑꯁꯤ ꯊꯥ 3ꯒꯤ ꯑꯣꯏꯅ ꯑꯩꯈꯣꯏ ꯍꯟꯗꯣꯛꯆꯔꯦ꯫ District Health Society Thoubal, Block Health Society Thoubal ꯑꯃꯗꯤ ꯖꯦꯅꯤꯝꯁ ꯏꯝꯐꯥꯜꯒ ꯈꯨꯠꯁꯝꯅꯗꯨꯅ ꯉꯁꯤ CHC ꯌꯥꯏꯔꯤꯄꯣꯛꯇ ꯑꯍꯨꯝꯁꯨꯕ ꯔꯥꯎꯟꯒꯤ ꯑꯥꯌꯨꯁꯃꯥꯟ ꯚꯕ ꯀꯦꯝꯄꯦꯟ ꯀꯝ ꯍꯦꯜꯊ ꯃꯦꯂꯥ ꯄꯥꯡꯊꯣꯛꯈ꯭ꯔꯦ꯫ ꯍꯦꯜꯊ ꯃꯦꯂꯥ ꯑꯗꯨꯗ Chief Medical Officer Thoubal Doctor Y Nokul, National Health Mission ꯊꯧꯕꯥꯜꯒꯤ District Programme Manager Ch. Basanta, CHC ꯌꯥꯏꯔꯤꯄꯣꯛꯀꯤ MO in-charge doctor ꯔꯣꯕꯤꯟꯁꯟꯁꯨ ꯍꯛꯊꯦꯡꯅꯅ ꯁꯔꯨꯛ ꯌꯥꯗꯨꯅ ꯍꯦꯜꯊ ꯃꯦꯂꯥ ꯑꯗꯨꯕꯨ ꯃꯥꯏ ꯄꯥꯛꯅꯕ ꯄꯥꯡꯊꯣꯛꯅꯕ ꯌꯦꯡꯁꯤꯟꯈꯤ꯫ ꯍꯦꯜꯊ ꯃꯦꯂꯥ ꯑꯗꯨꯗ Chest and Respiratory Medicine, OBG, Medicine, ENT, Orthopedics, Pediatrics, Dermatology, Ophthalmology, Psychiatry, Surgery, Dentalꯅꯆꯤꯡꯕ ꯗꯤꯄꯥꯔꯠꯃꯦꯟꯠꯁꯤꯡ ꯍꯥꯡꯗꯨꯅ ꯁ꯭ꯄꯦꯁꯤꯌꯦꯂꯤꯁꯠ ꯗꯣꯛꯇꯔ ꯀꯌꯥꯅ ꯂꯥꯌꯦꯡ ꯆꯠꯊꯈꯤ꯫ ꯂꯣꯏꯅꯅ ꯑꯥꯌꯨꯁꯃꯥꯟ ꯚꯕ PMJAY CMHTꯒꯤ ꯍꯦꯜꯞ ꯗꯦꯁꯛ ꯍꯥꯡꯗꯨꯅ ꯑꯥꯌꯨꯁꯃꯥꯟ ꯕꯦꯅꯤꯐꯤꯁꯔꯤꯁꯤꯡ ꯚꯦꯔꯤꯐꯥꯏ ꯇꯧꯗꯨꯅ ꯑꯥꯌꯨꯁꯃꯥꯟ ꯀꯥꯔꯗꯁꯤꯡ ꯌꯦꯟꯊꯣꯛꯄꯒꯤ ꯈꯨꯗꯣꯡꯆꯥꯕꯁꯨ ꯐꯪꯍꯟꯈꯤ꯫ ꯍꯦꯜꯊ ꯃꯦꯂꯥ ꯑꯗꯨꯒ ꯃꯔꯤ ꯂꯩꯅꯕ ꯋꯥꯔꯣꯜ ꯄꯤꯔꯗꯨꯅ CHC ꯌꯥꯏꯔꯤꯄꯣꯛꯀꯤ MO in-charge doctor ꯔꯣꯕꯤꯟꯁꯟꯅ ꯍꯥꯏ, ꯆꯍꯤ ꯑꯁꯤꯒꯤ ꯁꯦꯞꯇꯦꯝꯕꯔ ꯊꯥꯗꯒꯤ ꯍꯧꯗꯨꯅ ꯂꯩꯕꯥꯛ ꯑꯁꯤꯒꯤ CHCꯁꯤꯡꯗ ꯊꯥ ꯈꯨꯗꯤꯡꯒꯤ ꯑꯁꯤꯒꯨꯝꯕ ꯑꯥꯌꯨꯁꯃꯥꯟ ꯚꯕ ꯑꯁꯤ ꯄꯥꯡꯊꯣꯛꯀꯗꯕꯅꯤ꯫ ꯉꯁꯤ ꯄꯥꯡꯊꯣꯛꯂꯤꯕ ꯃꯦꯂꯥ ꯑꯁꯤꯗ ꯖꯦꯅꯤꯝꯁ ꯄꯣꯔꯣꯝꯄꯥꯠꯀꯤ ꯇꯣꯉꯥꯟ ꯇꯣꯉꯥꯟꯕ ꯗꯤꯄꯥꯔꯠꯃꯦꯟꯠꯀꯤ ꯁ꯭ꯄꯦꯁꯤꯌꯦꯂꯤꯁꯠ ꯗꯣꯛꯇꯔ 20 ꯌꯥꯎꯅ ꯑꯇꯩ ꯁ꯭ꯇꯥꯐꯁꯤꯡꯒꯤ ꯃꯤꯑꯣꯏ 26ꯅ ꯁꯥꯕ ꯇꯤꯝ ꯑꯃ ꯑꯃꯗꯤ CHC ꯌꯥꯏꯔꯤꯄꯣꯛꯀꯤ ꯗꯣꯛꯇꯔ ꯑꯃꯁꯨꯡ ꯁ꯭ꯇꯥꯐꯁꯤꯡ ꯌꯥꯎꯅ ꯂꯦꯝꯅ ꯑꯅꯥ ꯂꯥꯌꯦꯡ ꯆꯠꯊꯕꯅꯤ꯫ ꯃꯁꯤꯗ ꯃꯊꯧ ꯇꯥꯕ ꯍꯤꯗꯥꯛ ꯂꯥꯡꯊꯛꯁꯤꯡꯁꯨ ꯂꯦꯝꯅ ꯐꯪꯍꯟꯕꯇ ꯅꯠꯇꯅ ꯃꯈꯜ ꯀꯌꯥꯒꯤ ꯇꯦꯁꯠꯁꯤꯡꯁꯨ ꯂꯦꯝꯅ ꯐꯪꯍꯜꯂꯤ ꯍꯥꯏꯈꯤ꯫ ꯁ꯭ꯄꯦꯁꯤꯌꯦꯂꯤꯁ ꯗꯣꯛꯇꯔꯁꯤꯡ, ꯑꯩꯈꯣꯏ ꯖꯦꯅꯤꯝꯁꯇꯒꯤ ꯗꯣꯛꯇꯔ, ꯑꯩꯈꯣꯏ ꯗꯣꯛꯇꯔ 20ꯒꯤ ꯃꯊꯛꯇ ꯂꯦꯡꯕꯤꯔꯛꯑꯒ ꯑꯩꯈꯣꯏ ꯁꯤ ꯌꯥꯏꯔꯤꯄꯣꯛꯀꯤ ꯂꯩꯖꯔꯤꯕ ꯑꯩꯈꯣꯏꯒꯤ ꯃꯦꯗꯤꯀꯦꯜ ꯑꯣꯐꯤꯁꯥꯔꯁꯤꯡ, ꯁ꯭ꯄꯦꯁꯤꯌꯦꯂꯤꯁ ꯗꯣꯛꯇꯔ ꯄꯨꯟꯅ ꯑꯩꯈꯣꯏ ꯗꯣꯛꯇꯔ 30ꯒꯤ ꯃꯊꯛꯇ, ꯑꯗꯒꯤ ꯗꯤꯁꯇ꯭ꯔꯤꯛ ꯍꯦꯜꯊ ꯁꯣꯁꯥꯏꯇꯤꯗꯒꯤ ꯂꯦꯡꯕꯤꯔꯛꯄ ꯑꯩꯈꯣꯏꯒꯤ DLOꯁꯤꯡ, ꯑꯗꯒꯤ NCD ꯁꯦꯜ, ꯑꯩꯈꯣꯏ ꯃꯌꯥꯝ ꯄꯨꯟꯅ ꯍꯦꯜꯊ ꯀꯦꯝꯞ ꯃꯦꯂꯥꯁꯤ ꯄꯥꯡꯊꯣꯛꯆꯕꯅꯤ꯫ ꯃꯁꯤꯒꯤ ꯍꯦꯜꯊ ꯃꯦꯂꯥꯁꯤ ꯉꯁꯤꯅ ꯑꯍꯨꯝꯂꯛ ꯁꯨꯕꯅꯤ꯫ ꯍꯦꯜꯊ ꯃꯦꯂꯥꯁꯤꯗ NCDꯗꯁꯨ ꯑꯚꯥ ꯏꯟꯔꯣꯜꯃꯦꯟ, NCD checkup enrolment ꯇꯧꯖꯔꯤ꯫ ꯑꯗꯒꯤ CMHT, ꯑꯩꯈꯣꯏ PMJYꯒꯤ ꯑꯩꯈꯣꯏꯒꯤ ꯏꯟꯔꯣꯜꯃꯦꯟꯁꯨ ꯉꯁꯤ ꯄꯥꯡꯊꯣꯛꯆꯔꯤ꯫ ꯃꯁꯤ ꯍꯦꯜꯊ ꯃꯦꯂꯥꯁꯤꯗ ꯂꯦꯝꯅꯁꯨ ꯍꯤꯗꯥꯛ ꯂꯥꯡꯊꯛ ꯃꯈꯜ ꯈꯨꯗꯤꯡꯃꯛꯀꯤ ꯑꯅꯥꯕꯁꯤꯡꯒꯤ ꯃꯔꯤ ꯂꯩꯅꯕ ꯍꯤꯗꯥꯛ ꯂꯥꯡꯊꯛꯁꯨ ꯂꯦꯝꯅ ꯐꯪꯍꯟꯖꯔꯤ꯫ ꯂꯦꯕꯀꯤ ꯐꯦꯁꯤꯂꯤꯇꯤꯁꯨ ꯑꯩꯈꯣꯏ ꯂꯦꯝꯅ ꯃꯈꯜ ꯃꯈꯜ ꯈꯨꯗꯤꯡꯒꯤ ꯑꯩꯈꯣꯏꯒꯤ ꯕ꯭ꯂꯗ ꯇꯦꯁ, ꯌꯨꯔꯤꯟ ꯇꯦꯁ, ꯑꯗꯒꯤ ꯑꯩꯈꯣꯏꯅ HIVꯒꯤ ꯀꯩꯒꯤ ꯂꯣꯏꯅꯃꯛ ꯇꯦꯁ ꯈꯨꯗꯤꯡꯃꯛ ꯉꯁꯤꯒꯤ ꯑꯩꯈꯣꯏꯒꯤ ꯂꯦꯕꯁꯤꯗ ꯂꯦꯝꯅ ꯂꯣꯏ ꯐꯪꯍꯟꯖꯔꯤ꯫ ꯍꯧꯈꯤꯕ ꯗꯤꯁꯦꯝꯕꯔ 4ꯗ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯂꯩꯊꯥꯎ ꯀꯨꯀꯤ ꯈꯨꯟꯗ ꯊꯣꯛꯈꯤꯕ ꯂꯥꯏꯕꯛ ꯊꯤꯕ ꯊꯧꯗꯣꯛ ꯑꯃꯗ ꯂꯩꯈꯤꯗ꯭ꯔꯕ ꯑꯊꯧꯕ 13ꯒꯤ ꯃꯅꯨꯡꯗ ꯌꯥꯎꯕ ꯏꯝꯐꯥꯜ ꯏꯁ ꯗꯤꯁꯇ꯭ꯔꯤꯛꯀꯤ ꯁꯥꯕꯨꯡꯈꯣꯛ ꯈꯨꯅꯧꯗꯒꯤ ꯁꯤꯡꯊꯥꯝ ꯁꯤꯡꯉꯨ, ꯑꯇꯣꯞꯄ ꯃꯤꯡꯅ ꯏꯕꯨꯡꯉꯣ, ꯆꯍꯤ 26ꯀꯤ ꯑꯄꯣꯛꯄ ꯁꯤꯡꯊꯥꯝ ꯃꯅꯤꯍꯥꯔꯅ ꯁꯥꯕꯨꯡꯈꯣꯛ ꯈꯨꯅꯧꯗ ꯀꯨꯀꯤ ꯈꯨꯠꯂꯥꯏ ꯄꯥꯏꯕꯁꯤꯡꯅ ꯏꯇꯠ ꯇꯠꯇꯅ ꯂꯥꯟꯗꯥꯔꯛꯄꯅ ꯃꯔꯝ ꯑꯣꯏꯔꯒ ꯈꯨꯟ ꯑꯁꯤꯒꯤ ꯃꯤꯌꯥꯝꯒꯤ ꯄꯨꯟꯁꯤ ꯍꯧꯖꯤꯛꯁꯨ ꯀꯔꯤ ꯑꯣꯏꯒꯗꯒꯦ ꯇꯝꯕ ꯉꯝꯗꯕ ꯐꯤꯕꯝ ꯑꯃꯗ ꯌꯥꯝꯅ ꯋꯥꯅ ꯍꯤꯡꯂꯤ ꯍꯥꯏꯅ ꯐꯣꯡꯗꯣꯔꯛꯂꯤ꯫ ꯏꯝꯐꯥꯜ ꯏꯁ ꯗꯤꯁꯇ꯭ꯔꯤꯛꯀꯤ ꯂꯝꯂꯥꯏ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯕ ꯁꯥꯕꯨꯡꯈꯣꯛ ꯈꯨꯅꯧ ꯈꯨꯟꯗꯒꯤ ꯂꯩꯈꯤꯗ꯭ꯔꯕ ꯑꯊꯧꯕ ꯁꯤꯡꯊꯥꯝ ꯁꯤꯡꯉꯨꯒꯤ ꯑꯋꯥꯕ ꯇꯥꯔꯤꯕ ꯏꯃꯨꯡꯗ ꯂꯤꯂꯣꯡ ꯁꯖꯤꯡꯗ ꯂꯩꯕ ꯅꯤꯡꯊꯧꯖꯝ ꯃꯣꯇꯣꯔꯁꯀꯤ ꯃꯄꯨ ꯅꯤꯡꯊꯧꯖꯝ ꯁꯤꯕꯗꯠꯇ ꯑꯃꯁꯨꯡ ꯃꯍꯥꯛꯀꯤ ꯁ꯭ꯇꯥꯐꯁꯤꯡꯅ ꯂꯩꯈꯤꯗ꯭ꯔꯕ ꯑꯊꯧꯕ ꯁꯤꯡꯉꯨꯒꯤ ꯏꯃꯨꯡꯒꯤ ꯑꯋꯥꯕꯗ ꯁꯔꯨꯛ ꯌꯥꯕ ꯑꯣꯏꯅ ꯂꯨꯄꯥ 10,000ꯒꯤ ꯃꯇꯦꯡ ꯄꯥꯡꯕꯒ ꯃꯔꯤ ꯂꯩꯅꯅ ꯆꯤꯡꯉꯨꯒꯤ ꯑꯄꯣꯛꯄ ꯃꯅꯤꯍꯥꯔꯅ ꯋꯥꯐꯝ ꯑꯁꯤ ꯐꯣꯡꯗꯣꯛꯈꯤꯕꯅꯤ꯫ ꯃꯅꯤꯍꯥꯔꯅ ꯍꯥꯏ, ꯂꯩꯈꯤꯗ꯭ꯔꯕ ꯃꯍꯥꯛꯀꯤ ꯃꯆꯥꯅꯨꯄꯥ ꯆꯤꯡꯉꯨ ꯑꯦꯂꯤꯌꯥꯁ ꯏꯕꯨꯡꯉꯣ ꯃꯔꯩꯕꯥꯛꯀꯤꯗꯃꯛ ꯊꯋꯥꯏ ꯀꯠꯈꯤꯕꯅꯤ, ꯅꯤꯡꯉꯝꯗꯕ ꯑꯃꯠꯇ ꯂꯩꯇꯦ꯫ ꯃꯥꯒꯤ ꯂꯩꯀꯥꯏꯗ ꯁꯤꯡꯒꯜ ꯕꯦꯔꯦꯜ ꯑꯃ ꯄꯥꯏꯔꯒ ꯀꯨꯀꯤ ꯃꯤꯂꯤꯇꯦꯟꯠꯁꯤꯡꯒ ꯂꯝꯕꯥ ꯄꯥꯕꯗ ꯃꯆꯥꯅꯨꯄꯥ ꯑꯗꯨ ꯑꯁꯨꯛꯀꯤ ꯃꯇꯤꯛ ꯄꯦꯟꯗꯕ ꯐꯥꯎꯈꯤ ꯍꯥꯏꯕꯁꯤ ꯃꯄꯥ ꯑꯃ ꯑꯣꯏꯅ ꯈꯪꯏ꯫ ꯃꯆꯥꯅꯨꯄꯥꯅ ꯕꯕꯥ ꯍꯥꯏꯅ ꯀꯧꯕ ꯋꯥꯍꯩ ꯇꯥꯕ ꯐꯪꯗꯕꯒꯤ ꯊꯃꯣꯏꯗ ꯅꯨꯡꯉꯥꯏꯇꯕ ꯀꯌꯥ ꯂꯩꯔꯕꯁꯨ, ꯃꯃꯥ ꯂꯩꯕꯥꯛꯀꯤꯗꯃꯛ ꯃꯊꯋꯥꯏ ꯀꯠꯈ꯭ꯔꯕꯅꯤ ꯍꯥꯏꯕ ꯍꯦꯛ ꯈꯜꯂꯛꯄ ꯃꯤꯀꯨꯞꯇ ꯄꯦꯟꯗꯕ ꯄꯨꯝꯅꯃꯛ ꯃꯥꯡꯈꯤ꯫ ꯁꯥꯕꯨꯡꯈꯣꯛ ꯈꯨꯅꯧꯗ ꯀꯨꯀꯤ ꯈꯨꯠꯂꯥꯏ ꯄꯥꯏꯕꯁꯤꯡꯅ ꯏꯇꯠ ꯇꯠꯇꯅ ꯂꯥꯟꯗꯥꯔꯛꯄꯗ ꯃꯆꯥꯅꯨꯄꯥꯅ ꯌꯥꯝꯅ ꯋꯥꯖꯈꯤ꯫ ꯍꯧꯖꯤꯛꯁꯨ ꯈꯨꯜ ꯑꯁꯤꯒꯤ ꯃꯤꯌꯥꯝ ꯀꯨꯀꯤ ꯃꯤꯂꯤꯇꯦꯟꯠꯁꯤꯡꯅ ꯂꯥꯟꯗꯥꯔꯛꯄꯒꯤ ꯑꯣꯏꯊꯣꯛꯄ ꯂꯩꯕꯅ ꯇꯝꯕ ꯉꯝꯗꯕ ꯐꯤꯕꯝ ꯑꯃꯗ ꯍꯤꯡꯂꯤ ꯍꯥꯏꯈꯤ꯫ ꯑꯩꯒꯤ ꯏꯆꯥ ꯃꯇꯣꯝꯇ ꯄꯣꯛꯆꯕꯅꯤꯅ ꯑꯩꯅ ꯑꯗꯨꯛꯀꯤ ꯃꯇꯤꯛ ꯌꯥꯝꯅ ꯂꯨꯅ ꯈꯜꯂꯒ ꯂꯩꯖꯕꯅꯤ꯫ ꯑꯗꯨꯕꯨ ꯃꯣꯛꯇ ꯌꯥꯎꯔꯝꯕꯗꯨꯗꯒꯤ ꯑꯩ ꯑꯗꯨꯝ ꯒ꯭ꯌꯥꯟ ꯇꯥꯈꯤꯗ꯭ꯔꯦ꯫ ꯑꯩꯒꯤ ꯋꯥꯈꯜ ꯑꯃꯠꯇ, ꯄꯨꯝꯅꯃꯛ ꯑꯃꯠꯇ ꯀꯔꯤꯝꯇ ꯈꯟꯕ ꯉꯝꯈꯤꯗ꯭ꯔꯦ꯫ ꯂꯣꯏꯅꯃꯛ ꯑꯩꯒꯤ ꯑꯁꯥ ꯄꯨꯝꯅꯃꯛ ꯀꯥꯏꯈ꯭ꯔꯦ꯫ ꯑꯗꯨꯕꯨ ꯃꯤꯌꯥꯝ ꯄꯨꯝꯅꯃꯛꯅ ꯃꯁꯤꯗꯤ ꯅꯇꯣꯝꯗꯒꯤ ꯅꯆꯥ ꯅꯠꯇꯦ, ꯃꯤꯌꯥꯝꯒꯤꯅꯤ, ꯃꯤꯌꯥꯝꯒꯤꯗꯃꯛ ꯀꯠꯊꯣꯛꯈꯤꯕꯅꯤ ꯍꯥꯏꯅ ꯈꯣꯜꯂꯥꯎ ꯂꯥꯎꯕꯤꯔꯛꯇꯅ ꯃꯤꯌꯥꯝ ꯄꯨꯝꯅꯃꯛꯅ ꯑꯩꯉꯣꯟꯗ ꯇꯠ ꯂꯈꯝ ꯂꯩꯇꯅ ꯃꯤꯌꯥꯝ ꯄꯨꯝꯅꯃꯛꯅ ꯃꯍꯥꯛꯀꯤꯗꯃꯛꯇ ꯃꯤꯅꯨꯡꯁꯤ ꯎꯠꯄꯤꯔꯛꯄ ꯃꯌꯥꯝꯁꯤ ꯈꯜꯂꯀꯥꯟꯗ ꯑꯩꯒꯤ ꯋꯥꯈꯜ ꯅꯣꯡꯃ ꯅꯣꯡꯃꯒꯤ ꯃꯤꯌꯥꯝꯒꯤꯗꯃꯛꯇꯅꯤꯀꯣ, ꯂꯩꯕꯥꯛꯀꯤꯗꯃꯛꯇꯅꯤ ꯈꯜꯂꯀꯥꯟꯗ ꯈꯤꯇꯪ ꯄꯣꯊꯥꯕꯗꯤ ꯐꯪꯉꯤ꯫ ꯑꯗꯨꯕꯨ ꯅꯣꯡꯃꯒꯤ ꯃꯅꯨꯡꯗ ꯃꯍꯥꯛꯅ ꯕꯕꯥ ꯍꯥꯏꯅ ꯀꯧꯕ ꯃꯈꯣꯟꯗꯨ, ꯈꯣꯟꯖꯦꯜꯗꯨ ꯇꯥꯕ ꯁꯨꯛꯐꯪ ꯐꯪꯗꯕꯁꯤꯒꯤ ꯈꯜꯂꯨꯔꯀꯥꯟꯗ ꯑꯩꯒꯤ ꯊꯃꯣꯏ ꯄꯨꯕ ꯉꯝꯗꯦ꯫ Indian Red Cross Society, IRCS, Bishnupur district ꯕ꯭ꯔꯥꯟꯆꯀꯤ life member ꯑꯅꯤ, ꯔꯥꯖꯀꯨꯃꯥꯔꯤ ꯔꯣꯃꯤꯂꯥ ꯗꯦꯕꯤ ꯑꯃꯗꯤ ꯃꯣꯡꯖꯝ ꯔꯟꯖꯤꯠ ꯁꯤꯡꯗ Self Defence and Martial Artsꯀꯤ ꯂꯝꯗ World Buffalo Wushu Jujutsu Kai Organization ꯕ꯭ꯔꯥꯖꯤꯜꯅ Doctor of Philosophy, Doctorate Degree ꯃꯤꯡꯊꯣꯜ ꯄꯤꯔꯛꯄꯗ IRCS Bishnupur district ꯕ꯭ꯔꯥꯟꯆꯅ ꯊꯥꯒꯠꯄ ꯑꯃꯗꯤ ꯅꯨꯡꯉꯥꯏꯕ ꯐꯣꯡꯗꯣꯔꯛꯂꯤ꯫ IRCS Bishnupur district ꯕ꯭ꯔꯥꯟꯆꯀꯤ ꯁꯦꯀ꯭ꯔꯦꯇꯔꯤ ꯗꯣꯛꯇꯔ ꯍꯨꯏꯗ꯭ꯔꯣꯝ ꯔꯣꯃꯦꯟ ꯁꯤꯡꯅ ꯊꯥꯗꯣꯔꯛꯄ ꯆꯦꯔꯣꯜ ꯑꯃꯅ ꯍꯥꯏ, ꯗꯣꯛꯇꯔ ꯔꯥꯖꯀꯨꯃꯥꯔꯤ ꯔꯣꯃꯤꯂꯥ ꯗꯦꯕꯤꯅ ꯀꯣꯡꯕ ꯃꯈꯥ ꯅꯥꯟꯗꯩꯕꯝ ꯂꯩꯀꯥꯏꯗꯒꯤ R.K. ꯅꯤꯂꯃꯅꯤ ꯁꯤꯡ ꯑꯃꯗꯤ ꯂꯥꯏꯔꯦꯜꯂꯥꯛꯄꯝ ꯅꯤꯉꯣꯜ ꯅꯤꯡꯊꯦꯝꯆꯥ ꯑꯣꯡꯕꯤ ꯑꯆꯧꯕꯤ ꯗꯦꯕꯤꯒꯤ ꯅꯤꯄꯥꯜꯁꯨꯕ ꯃꯆꯥꯅꯤ꯫ ꯑꯗꯨꯒ ꯕ꯭ꯔꯍꯃꯄꯨꯔ ꯃꯥꯡꯖꯤꯜ ꯃꯃꯥꯡ ꯀꯣꯡꯕ ꯔꯣꯗꯇ ꯂꯩꯕ ꯃꯅꯣꯍꯔ ꯃꯌꯨꯝ ꯀꯥꯟꯇ ꯁꯔꯃꯒꯤ ꯂꯣꯏꯅꯕꯤꯅꯤ꯫ ꯑꯗꯨꯒ ꯅꯝꯕꯣꯜ ꯂꯥꯏꯇꯣꯟꯖꯝ ꯈꯣꯔꯤ ꯂꯩꯀꯥꯏꯗꯒꯤ ꯗꯣꯛꯇꯔ ꯃꯣꯡꯖꯝ ꯔꯟꯖꯤꯠꯅ ꯅꯝꯕꯣꯜ ꯂꯥꯏꯇꯣꯟꯖꯝꯗꯒꯤ ꯃꯣꯡꯖꯝ ꯏꯕꯣꯍꯜ ꯑꯃꯗꯤ ꯃꯨꯇꯨꯝ ꯅꯤꯉꯣꯜ ꯃꯣꯡꯖꯝ ꯑꯣꯡꯕꯤ ꯒꯨꯅꯥꯔꯥꯁꯤ ꯗꯦꯕꯤꯒꯤ ꯑꯍꯨꯝꯁꯨꯕ ꯃꯆꯥꯅꯤ꯫ ꯃꯈꯣꯏ ꯑꯅꯤꯃꯛ South Asia Kung Fu Federation Sanda Committeeꯒꯤ chairman ꯁꯤꯐꯨ doctor Narendra ꯊꯣꯛꯆꯣꯝꯒꯤ ꯃꯤꯠꯌꯦꯡ ꯃꯈꯥꯗ All India Kung Fu Federationꯒꯤ general secretary ꯁꯤꯐꯨ doctor Huidrom Roman ꯁꯤꯡꯅ ꯂꯝꯖꯤꯡ ꯂꯝꯇꯥꯛ ꯇꯧꯗꯨꯅ ꯗꯣꯛꯇꯔꯦꯠ ꯗꯤꯒ꯭ꯔꯤ ꯑꯁꯤ ꯐꯪꯂꯛꯄꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ To touch the pinnacles of success for your children, get enrolled to one of the finest school in Northeast India, UNECO School. Excellence in education. ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯂꯥꯟꯖꯦꯟꯅꯔꯛꯇꯨꯅ ꯔꯤꯂꯤꯐ ꯀꯦꯝꯞꯇ ꯂꯩꯔꯤꯕ ꯑꯃꯗꯤ ꯈꯨꯟ ꯉꯥꯛꯂꯤꯕꯁꯤꯡꯗ ꯑꯖꯥꯗ ꯍꯥꯌꯔ ꯁꯦꯀꯦꯟꯗꯔꯤ ꯁ꯭ꯀꯨꯜ ꯌꯥꯏꯔꯤꯄꯣꯛꯀꯤ ꯄ꯭ꯔꯤꯟꯁꯤꯄꯥꯜ, ꯑꯣꯖꯥꯁꯤꯡ ꯑꯃꯗꯤ ꯃꯍꯩꯔꯣꯏꯁꯤꯡꯅ ꯇꯦꯡꯕꯥꯡ ꯄꯤꯕꯒꯤ ꯁꯔꯨꯛ ꯑꯃ ꯑꯣꯏꯅ ꯉꯔꯥꯡꯁꯨ ꯇꯣꯉꯥꯟ ꯇꯣꯉꯥꯟꯕ ꯃꯐꯝ ꯑꯅꯤꯗ ꯁꯦꯜ ꯑꯃꯗꯤ ꯁ꯭ꯇꯦꯁꯅꯔꯤ ꯑꯥꯏꯇꯦꯝ ꯀꯌꯥ ꯇꯦꯡꯕꯥꯡ ꯑꯣꯏꯅ ꯄꯤꯈ꯭ꯔꯦ꯫ ꯑꯖꯥꯗ ꯍꯥꯌꯔ ꯁꯦꯀꯦꯟꯗꯔꯤ ꯁ꯭ꯀꯨꯜꯒꯤ ꯑꯣꯖꯥꯁꯤꯡ ꯑꯃꯗꯤ ꯃꯍꯩꯔꯣꯏꯁꯤꯡꯅ ꯏꯔꯥꯡ ꯑꯁꯤꯅ ꯃꯔꯝ ꯑꯣꯏꯗꯨꯅ ꯂꯥꯟꯖꯦꯟꯅꯔꯛꯇꯨꯅ ꯌꯥꯝꯕꯦꯝ ꯍꯥꯏ ꯁ꯭ꯀꯨꯜꯗ ꯍꯥꯡꯕ ꯔꯤꯂꯤꯐ ꯀꯦꯝꯞꯇ ꯂꯩꯔꯤꯕ ꯃꯍꯩꯔꯣꯏꯁꯤꯡ ꯑꯃꯗꯤ ꯃꯤꯌꯥꯝꯒ ꯎꯅꯗꯨꯅ ꯁꯦꯜ ꯌꯥꯎꯅ ꯅꯣꯠꯕꯨꯛ, ꯁ꯭ꯀꯨꯜ ꯌꯨꯅꯤꯐꯣꯔꯝ, ꯀꯣꯂꯣꯝ ꯑꯃꯗꯤ ꯄꯦꯟꯁꯤꯜꯅꯆꯤꯡꯕ ꯄꯤꯈꯤ꯫ ꯂꯣꯏꯅꯅ ꯃꯌꯨꯝ ꯃꯀꯩ ꯃꯩꯅ ꯊꯥꯗꯣꯛꯄꯤꯈ꯭ꯔꯕ ꯏꯝꯐꯥꯜ ꯏꯁ ꯗꯤꯁꯇ꯭ꯔꯤꯛꯀꯤ ꯂꯥꯏꯈꯣꯡ ꯈꯨꯟ ꯉꯥꯛꯂꯤꯕ ꯚꯣꯂꯨꯟꯇꯤꯌꯔꯁꯤꯡꯗꯁꯨ ꯁꯦꯜꯒꯤ ꯇꯦꯡꯕꯥꯡ ꯄꯤꯈꯤ꯫ ꯇꯦꯡꯕꯥꯡꯒꯤ ꯄꯣꯠꯂꯝ ꯄꯤꯕ ꯆꯠꯄꯗ ꯁꯔꯨꯛ ꯌꯥꯈꯤꯕ ꯑꯖꯥꯗ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯆꯧꯙꯨꯔꯤꯃꯌꯨꯝ ꯅꯤꯂꯀꯃꯜ ꯁꯔꯃꯅ ꯍꯥꯏ, ꯏꯔꯥꯡ ꯑꯁꯤꯗ ꯃꯌꯨꯝ ꯃꯀꯩ ꯃꯩꯅ ꯊꯥꯗꯣꯛꯄꯤꯈꯤꯕꯗꯒꯤ ꯃꯤꯑꯣꯏ ꯀꯌꯥ ꯂꯥꯟꯖꯦꯟꯅꯗꯨꯅ ꯑꯋꯥꯕ ꯃꯥꯌꯣꯛꯅꯔꯤ꯫ ꯃꯁꯤꯗ ꯂꯝꯗꯝ ꯑꯁꯤꯕꯨ ꯇꯨꯡꯒꯤ ꯌꯨꯝꯕꯤꯔꯦꯜ ꯑꯣꯏꯔꯛꯀꯗꯧꯔꯤꯕ ꯃꯍꯩꯔꯣꯏ ꯀꯌꯥꯁꯨ ꯌꯥꯎꯔꯤ꯫ ꯃꯈꯣꯏꯕꯨ ꯃꯍꯩ ꯇꯝꯍꯟꯕ ꯍꯥꯏꯕꯁꯤ ꯂꯝꯗꯝ ꯑꯁꯤꯒꯤ ꯑꯐꯕ ꯇꯨꯡꯂꯝꯆꯠ ꯑꯣꯏꯒꯗꯧꯔꯤꯕꯅꯤ꯫ ꯃꯔꯝ ꯑꯁꯤꯅ ꯑꯁꯤꯒꯨꯝꯕ ꯃꯍꯩꯔꯣꯏꯁꯤꯡ ꯑꯃꯗꯤ ꯃꯤꯌꯥꯝꯗ ꯃꯇꯦꯡ ꯄꯥꯡꯕ ꯍꯥꯏꯕꯁꯤ ꯑꯩꯈꯣꯏ ꯈꯨꯗꯤꯡꯃꯛꯀꯤ ꯊꯧꯗꯥꯡ ꯂꯩ ꯍꯥꯏꯕ ꯋꯥꯈꯜꯂꯣꯟꯗ ꯁ꯭ꯀꯨꯜ ꯑꯁꯤꯒꯤ ꯃꯍꯩꯔꯣꯏꯁꯤꯡ ꯑꯃꯗꯤ ꯑꯣꯖꯥꯁꯤꯡꯅ ꯃꯇꯦꯡ ꯄꯥꯡꯗꯨꯅ ꯂꯥꯛꯂꯤ꯫ ꯃꯈꯥ ꯇꯥꯅꯁꯨ ꯄꯥꯡꯈꯤꯒꯅꯤ꯫ ꯃꯤꯌꯥꯝꯅꯁꯨ ꯄꯥꯡꯕꯤꯌꯨ ꯍꯥꯏꯅ ꯃꯤꯌꯥꯝꯗ ꯑꯄꯤꯜ ꯇꯧꯔꯛꯈꯤ꯫ ꯉꯁꯤꯁꯤ ꯑꯖꯥꯗ ꯍꯥꯌꯔ ꯁꯦꯀꯦꯟꯗꯔꯤ ꯁ꯭ꯀꯨꯜꯒꯤ ꯁꯥꯇ꯭ꯔ ꯑꯃꯗꯤ ꯑꯣꯖꯥ ꯃꯌꯥꯝꯅ ꯑꯉꯝꯕ ꯃꯇꯦꯡ ꯑꯩꯈꯣꯏꯅ ꯁꯤ ꯃꯅꯤꯄꯨꯔꯒꯤ ꯂꯩꯔꯤꯕ ꯐꯤꯕꯝ ꯑꯁꯤꯗ ꯑꯋꯥꯕ ꯇꯥꯔꯕ ꯔꯤꯂꯤꯐ ꯀꯦꯝꯞꯇ ꯂꯩꯔꯤꯕ ꯃꯅꯤꯄꯨꯔꯒꯤ ꯃꯐꯝ ꯈꯨꯗꯤꯡꯃꯛꯇ ꯂꯩꯔꯤꯕ ꯔꯤꯂꯤꯐ ꯀꯦꯝꯞꯁꯤꯗ ꯑꯩꯈꯣꯏ ꯍꯥꯌꯔ ꯁꯦꯀꯦꯟꯗꯔꯤ ꯑꯖꯥꯗꯀꯤ ꯁꯥꯇ꯭ꯔ ꯑꯃꯗꯤ ꯑꯣꯖꯥꯁꯤꯡꯅ ꯑꯉꯝꯕ ꯃꯇꯦꯡ ꯈꯔ ꯈꯔ ꯃꯇꯦꯡ ꯄꯥꯡꯖꯕ ꯐꯤꯔꯣꯜ, ꯑꯗꯒꯤ ꯂꯥꯏꯔꯤꯛ ꯂꯥꯏꯁꯨ, ꯑꯗꯒꯤ ꯕꯣꯏ ꯀꯣꯂꯣꯝ ꯄꯥꯡꯗꯨꯅ ꯁꯨꯝ ꯂꯥꯛꯄꯁꯤꯗ ꯉꯁꯤ ꯇꯥꯡ 15 ꯗꯤꯁꯦꯝꯕꯔꯒꯤ ꯁꯤꯗ ꯑꯩꯈꯣꯏꯅ ꯌꯥꯝꯕꯦꯝ ꯍꯥꯏ ꯁ꯭ꯀꯨꯜꯗ ꯍꯥꯡꯉꯤꯕ ꯔꯤꯂꯤꯐ ꯀꯦꯝꯞ ꯑꯁꯤꯗꯁꯨ ꯑꯉꯝꯕ ꯃꯇꯦꯡ ꯈꯔ ꯁꯥꯇ꯭ꯔꯁꯤꯡꯒꯤ ꯁꯦꯠꯅꯕ ꯗ꯭ꯔꯦꯁ, ꯕꯣꯏ, ꯀꯣꯂꯣꯝꯅꯆꯤꯡꯕ ꯄꯩꯁꯥ ꯑꯣꯏꯅ ꯑꯉꯝꯕ ꯃꯇꯦꯡ ꯈꯔ ꯄꯥꯡꯖꯒꯦꯅ ꯉꯁꯤ ꯑꯩꯈꯣꯏ ꯂꯥꯛꯆꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯕꯤꯖꯌ ꯗꯤꯋꯁꯀꯤ ꯊꯧꯔꯝ ꯄꯥꯡꯊꯣꯛꯈ꯭ꯔꯦ꯫ ꯏꯟꯗꯣ ꯃ꯭ꯌꯥꯟꯃꯥꯔ ꯕꯣꯔꯗꯔꯗ ꯁꯦꯀ꯭ꯌꯨꯔꯤꯇꯤ ꯐꯣꯔꯁꯁꯤꯡꯅ ꯏꯂꯤꯒꯦꯜ ꯏꯃꯤꯒ꯭ꯔꯦꯟꯠꯁꯤꯡ ꯃꯁꯛ ꯈꯪꯗꯣꯛꯅꯕ ꯃꯤꯠ ꯅꯥ ꯁꯤꯡꯅ ꯂꯩꯅꯕ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯀꯨꯀꯤꯒꯤ ꯑꯁꯤꯕ ꯍꯛꯆꯥꯡꯁꯤꯡ ꯄꯤꯈꯤꯕꯒꯨꯝꯅ ꯃꯩꯇꯩꯒꯤ ꯂꯩꯔꯤꯕ ꯍꯛꯆꯥꯡꯁꯤꯡ ꯑꯗꯨꯁꯨ ꯁꯤꯟꯅꯕꯤꯔꯛꯎ ꯍꯥꯏꯅ ꯁꯤꯕ ꯁꯦꯅꯥ ꯃꯅꯤꯄꯨꯔ ꯌꯨꯅꯤꯠꯀꯤ ꯄ꯭ꯔꯁꯤꯗꯦꯟꯠ ꯑꯦꯝ ꯇꯣꯝꯕꯤꯅ ꯑꯄꯤꯜ ꯇꯧꯈ꯭ꯔꯦ꯫ ꯄꯥꯠꯁꯣꯏ ꯑꯃꯁꯨꯡ ꯀꯣꯟꯊꯧꯖꯝ ACꯒꯤ ꯃꯅꯨꯡ ꯆꯟꯕ ꯅꯦꯁꯅꯦꯜ ꯍꯥꯏꯋꯦ 37ꯀꯤ ꯁꯔꯨꯛꯇ ꯂꯝꯕꯤ ꯊꯤꯡꯕꯒꯤ ꯈꯣꯡꯖꯪ ꯊꯥ 3ꯒꯤ ꯑꯣꯏꯅ ꯍꯟꯗꯣꯛꯈ꯭ꯔꯦ꯫ ꯃꯁꯤꯒꯤ ꯃꯅꯨꯡꯗ ꯁꯦꯝꯗ꯭ꯔꯕꯗꯤ ꯈꯣꯡꯖꯪ ꯃꯈꯥ ꯆꯠꯊꯒꯅꯤ ꯍꯥꯏꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯕ ꯅꯨꯡꯊꯤꯜꯒꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯆꯟ ꯃꯥꯏꯕꯝꯅ ꯈꯨꯔꯨꯝꯖꯔꯤ꯫